ꯃꯌꯥꯝ, ꯑꯩ ꯉꯁꯤꯁꯨ ꯃꯌꯥꯝꯗ ꯕ꯭ꯂꯣꯛ ꯑꯃ ꯈꯨꯗꯣꯜ ꯇꯝꯖꯒꯦ꯫ ꯑꯩꯅ ꯉꯁꯤ ꯁꯦꯝꯗꯣꯔꯤꯕ ꯕ꯭ꯂꯣꯛꯁꯦ ꯎꯟꯒꯤ ꯃꯇꯥꯡꯅꯦꯕꯀꯣ꯫ ꯍꯧꯖꯤꯛꯁꯦ ꯑꯩꯅ ꯂꯩꯔꯤꯕ ꯁꯤꯇꯤꯁꯤꯗ ꯎꯟ ꯌꯥꯝꯅ ꯇꯥꯏꯌꯦꯕꯀꯣ꯫ ꯍꯧꯖꯤꯛꯄꯨꯗꯤ ꯑꯩꯈꯣꯏꯁꯦ ꯀ꯭ꯂꯥꯁ ꯆꯠꯇꯧꯒꯤ ꯇꯧꯔꯤꯌꯦ, ꯑꯩꯈꯣꯏꯒꯤ ꯁꯤꯒꯤ ꯇꯦꯛꯁꯤꯗ, ꯒꯥꯔꯤꯁꯤꯗ꯫ ꯑꯗꯣ ꯁꯝꯃꯔꯖꯤꯠꯁꯤ ꯂꯩꯔꯦ꯫ ꯑꯗꯣ ꯍꯧꯖꯤꯛ ꯀ꯭ꯂꯥꯁ ꯆꯠꯄ ꯂꯣꯏꯔꯒ, ꯀ꯭ꯂꯥꯁ ꯂꯣꯏꯔꯛꯄꯩꯗꯣ ꯑꯗꯥꯏꯗ ꯑꯣꯏꯅ ꯕ꯭ꯂꯣꯛ ꯁꯦꯝꯒꯦ ꯇꯧꯕ꯫ ꯑꯗꯣ ꯑꯩ ꯕ꯭ꯂꯣꯛꯁꯤ ꯂꯣꯏꯕ ꯐꯥꯎꯕ ꯌꯦꯡꯕꯤꯌꯣ꯫ ꯑꯗꯨꯒ ꯍꯧꯖꯤꯛ ꯉꯁꯤꯁꯦ ꯃꯥꯏꯅꯁ ꯀꯩꯅꯣ ꯇꯧꯔꯦ, -7 ꯑꯗꯨꯃꯥꯏꯅ ꯏꯪꯉꯦ, ꯌꯥꯝ ꯀꯟꯅ ꯏꯪꯉꯦꯕ꯫ ꯑꯗꯣ ꯑꯩ ꯍꯦꯟ ꯒ꯭ꯂꯣꯞꯄꯨꯗꯤ ꯎꯞꯇꯕ ꯋꯥꯅꯦꯕ, ꯊꯤ ꯏꯪꯉꯦ꯫ ꯑꯗꯣ ꯁꯦꯝꯃꯛꯀꯦ ꯕ꯭ꯂꯣꯛ ꯑꯣꯏꯅ ꯉꯁꯤꯁꯦ꯫ ꯑꯁ, ꯁꯤꯒꯤ ꯎꯟ ꯈꯨꯇꯥꯁꯤꯅ ꯄꯨꯡꯉꯧ ꯄꯨꯡꯉꯧ ꯉꯧꯔꯦ꯫ ꯁꯤꯗꯤ ꯀꯩꯅꯣꯝ ꯇꯧꯔꯦ꯫ ꯒꯥꯔꯤꯐꯥꯎ ꯎꯟ ꯉꯥꯛꯇ ꯅꯞꯁꯜꯂꯦ꯫ ꯆꯤꯡꯊꯣꯛ ꯌꯥꯗꯕ ꯋꯥꯅꯤ꯫ ꯍꯥ? ꯌꯥꯗ꯭ꯔꯦ ꯊꯣꯡ ꯍꯥꯡꯗꯣꯛ꯫ ꯊꯤ ꯏꯪꯉꯦ ꯁꯤ꯫ ꯉꯁꯤꯅ ꯍꯦꯜꯂꯦ꯫ ꯅꯍꯥꯟꯈꯩꯗꯤ ꯎꯟ ꯇꯥꯗꯕ ꯁꯨꯃꯥꯏꯅ ꯇꯥꯗꯦꯕ꯫ ꯉꯁꯤꯗꯤ ꯌꯥꯝ ꯊꯤ ꯊꯥꯏꯌꯦꯕ ꯂꯌꯔꯁꯦ꯫ ꯂꯌꯔ ꯈꯨꯊꯥꯁꯦ ꯌꯦꯡꯉꯨꯅꯦ, ꯁꯤꯒꯤ ꯆꯪꯅꯗꯕ ꯖꯒꯥꯁꯦ꯫ ꯑꯩꯅ ꯍꯧꯖꯤꯛ ꯂꯥꯛꯏꯕ ꯃꯐꯝꯁꯦ ꯃꯣꯏꯒꯤ ꯄꯥꯔꯛꯅꯦꯕꯀꯣ꯫ ꯑꯗꯣ ꯎꯟ ꯇꯥꯕꯅꯤꯅ ꯄꯥꯔꯛꯁꯦ ꯑꯩꯈꯣꯏꯒꯤ ꯋꯤꯟꯇꯔꯒꯤ ꯁ꯭ꯅꯣ ꯉꯥꯛꯇꯗꯤ ꯉꯥꯏꯔꯦꯕ꯫ ꯑꯗꯣ ꯃꯣꯏꯁꯤꯗꯁꯨ ꯀꯩꯅꯣ ꯊꯝꯃꯤꯁꯦ, ꯏꯁꯤꯡ, ꯁꯤ ꯏꯁꯤꯡꯁꯦ ꯐꯝꯖꯟꯕꯗꯤ ꯑꯣꯏꯗ꯭ꯔꯤ꯫ ꯑꯗꯣ ꯅꯨꯡꯁꯥ ꯁꯥꯕꯩꯁꯨ ꯃꯥꯜꯂꯦ꯫ ꯑꯗꯣ ꯃꯣꯏꯒꯤꯗꯤ, ꯔꯁꯤꯌꯥꯒꯤꯗꯤꯀꯣ, ꯎꯟ ꯇꯥꯖꯔꯁꯨꯀꯣ, ꯑꯩꯈꯣꯏꯒꯤ ꯂꯝꯕꯤ ꯆꯠꯄꯁꯦ, ꯂꯝꯕꯤ ꯆꯠꯄ ꯈꯛꯇꯅꯦꯕ ꯏꯪꯉꯤꯁꯦ꯫ ꯑꯇꯩ ꯃꯣꯏꯒꯤ ꯒꯥꯔꯤ ꯇꯣꯡꯕ, ꯕꯁ ꯇꯣꯡꯕ, ꯑꯗꯒꯤ ꯇꯦꯛꯁꯤ ꯇꯣꯡꯕ, ꯍꯤꯇꯔ ꯂꯣꯏꯅ ꯊꯥꯏꯌꯦꯕ꯫ ꯑꯗꯨꯒ ꯑꯩꯈꯣꯏꯅ ꯂꯩꯔꯤꯕ ꯌꯨꯝ, ꯑꯗꯒꯤ ꯑꯦꯄꯥꯔꯠꯃꯦꯟ, ꯍꯣꯁꯇꯦꯜ ꯑꯣꯏꯇꯥꯔꯁꯨꯀꯣ, ꯃꯣꯏꯗꯤ ꯍꯤꯇꯔꯁꯦ ꯂꯣꯏꯅ ꯊꯝꯕꯤꯕ꯫ ꯑꯗꯨꯒꯤ ꯍꯥꯏꯔꯗꯤ ꯂꯝꯕꯤꯗ ꯈꯛꯇꯪꯅꯦ ꯏꯪꯉꯤꯁꯦ꯫ ꯑꯗꯣ ꯑꯇꯩ ꯃꯐꯝꯗꯤ ꯂꯣꯏꯅ ꯁꯥꯏ꯫ ꯑꯗꯨꯒ ꯍꯧꯖꯤꯛꯁꯦ ꯀꯩꯅꯣ ꯑꯣꯏꯔꯦ, -15, 20ꯒꯗꯤ ꯏꯪꯕꯗꯤ ꯅꯠꯇꯦꯕ, ꯏꯪꯗꯤ ꯌꯥꯝꯅ ꯏꯪꯉꯒ, ꯑꯗꯨꯒ -15, 20ꯒ ꯏꯪꯉꯗꯤ ꯌꯥꯝ ꯊꯤ ꯏꯪꯉꯦꯗ꯫ ꯑꯁꯤꯃꯗꯤ ꯌꯥꯗ꯭ꯔꯦ꯫ ꯑꯁꯤꯁꯦ ꯄꯨꯈ꯭ꯔꯤ ꯑꯣꯏꯔ ꯃꯥꯜꯂꯦ꯫ ꯑꯁꯤꯗꯤ ꯐꯝꯖꯜꯂꯦ꯫ ꯑꯁꯤꯗꯤ, ꯑꯁꯤꯁꯦ ꯑꯥꯏꯁ ꯉꯥꯛꯇ ꯉꯥꯏꯔꯦ꯫ ꯑꯌꯥ, ꯑꯁꯤꯁꯦ ꯆꯠꯄꯗꯤ ꯌꯥꯈꯤꯔꯣꯏ꯫ ꯑꯁꯤ ꯄꯨꯊꯅꯤ꯫ ꯁꯤ ꯑꯩꯈꯣꯏ ꯁꯝꯃꯔꯖꯤꯠ꯫ ꯑꯗꯨꯒ ꯑꯁꯤꯁꯤꯅ ꯍꯦꯅꯤ, ꯑꯩꯒꯤ ꯏꯖꯤꯞꯁꯤꯌꯟ ꯃꯆꯥꯗꯣ꯫ ꯑꯁꯤꯗꯤ ꯄꯨꯔꯥ ꯐꯝꯖꯜꯂꯦ꯫ ꯑꯁꯤꯗꯤ ꯆꯥꯎꯗꯤ ꯆꯥꯎꯋꯦ, ꯅꯨꯡꯁꯥꯁꯨ ꯁꯥꯏ꯫ ꯑꯥꯗꯅ ꯆꯔꯆ ꯑꯃ ꯂꯩꯔꯦ, ꯑꯗꯨꯒ ꯑꯁꯤꯁꯦ ꯀꯥꯈꯠꯄ ꯌꯥꯗꯦ, ꯈꯥꯖꯤꯜ ꯊꯝꯃꯦ꯫ ꯃꯣꯏꯁꯦ ꯀꯟꯁꯇ꯭ꯔꯛꯁꯟ ꯂꯩꯔꯤꯕ ꯃꯥꯜꯂꯦ ꯁꯤꯁꯦ꯫ ꯑꯁꯤꯗ ꯑꯃꯨꯛ ꯏꯁꯤꯡ ꯃꯈꯣꯟ, ꯁꯤꯗꯒꯤ ꯏꯁꯤꯡ ꯇꯥꯔꯛꯏꯅꯦ ꯃꯥꯏꯁꯦ꯫ ꯃꯈꯣꯟ ꯊꯣꯛꯏꯁꯦ꯫ ꯅꯥꯜꯂꯦ ꯑꯁꯤ ꯄꯥꯔꯛꯁꯦ꯫ ꯑꯗꯣ ꯑꯩꯅ ꯂꯥꯛꯏꯕ ꯇꯥꯏꯃꯤꯡꯁꯤꯗꯤ ꯀꯥꯏꯗꯒꯤ ꯄꯨꯡ 1 ꯇꯥꯔꯦꯕ꯫ ꯄꯨꯡ 12:30ꯗ ꯑꯩꯈꯣꯏ ꯀ꯭ꯂꯥꯁ ꯂꯣꯏꯔꯦꯅ ꯑꯗꯨꯒ ꯂꯥꯛꯄꯅꯦꯕ꯫ ꯑꯗꯨꯒꯤ ꯃꯤꯗꯤ ꯌꯥꯝꯕꯗꯤ ꯑꯣꯏꯗꯦ꯫ ꯑꯩꯈꯣꯏ ꯑꯍꯨꯝ, ꯑꯗꯩ ꯃꯤ ꯃꯣꯏ ꯈꯔ ꯑꯃꯒ ꯂꯩ꯫ ꯄꯨꯡ ꯉꯜꯂꯤꯕ꯭ꯔꯥ ꯈꯪꯗꯦ꯫ ꯅꯨꯃꯤꯗꯥꯡ ꯋꯥꯏꯔꯝꯗꯗꯤ ꯃꯤ ꯃꯌꯥꯝ ꯂꯥꯛꯑꯗꯕꯅꯦ꯫ ꯁꯤ ꯀꯩꯅꯣꯗꯤ ꯈꯪꯗꯦ ꯃꯣꯏꯁꯦ꯫ ꯅꯥꯟꯗꯤ ꯅꯥꯜꯂꯦ꯫ ꯁꯥꯔꯁꯤꯗ ꯁꯨꯝ ꯐꯝꯅꯕ ꯊꯝꯕ ꯃꯥꯜꯂꯦ꯫ ꯑꯩꯈꯣꯏꯒꯤ ꯒꯥꯡꯉꯥꯏꯒꯤ ꯀꯕꯨꯏꯒꯤ welcome ꯇꯧꯕꯗꯣ ꯃꯥꯟꯗ꯭ꯔꯣ? ꯍꯥꯏꯕ ꯌꯦꯡꯉꯨꯅꯦ꯫ ꯃꯥꯟꯗ꯭ꯔꯁꯦ ꯑꯩꯈꯣꯏꯒꯤ ꯒꯥꯡꯉꯥꯏꯒꯤ ꯀꯕꯨꯏꯁꯤꯡꯒꯤ ꯆꯀꯥꯟ ꯒꯥꯡꯉꯥꯏꯒꯤ welcome ꯇꯧꯕꯗꯣ ꯑꯗꯨꯒꯤ ꯃꯥꯟꯕ ꯋꯥꯅꯤ꯫ ꯑꯗꯣ ꯁꯤ ꯁꯝꯃꯔꯗꯕꯨꯗꯤ ꯐꯖꯩꯌꯦꯕ, ꯁꯝꯃꯔꯗꯗꯤ ꯁꯤꯒꯤ ꯎ ꯋꯥ ꯃꯌꯥꯝꯁꯦ ꯂꯣꯏꯅ ꯍꯧꯗꯣꯏꯅꯦꯕꯀꯣ꯫ ꯑꯗꯣ ꯁꯤꯗꯕꯨꯗꯤ ꯈꯔꯕꯨꯗꯤ ꯍꯧꯔꯤ ꯁꯤꯁꯦ꯫ ꯑꯗꯣ ꯎꯒ ꯃꯌꯥꯝ ꯃꯌꯥꯝ ꯍꯧꯔꯒ ꯁꯪꯇ꯭ꯔꯤꯛ ꯁꯪꯕꯅꯦ꯫ ꯋꯤꯟꯇꯔꯗꯗꯤ ꯑꯃꯨꯛ ꯄꯨꯡꯉꯧ ꯉꯧꯕꯤꯅꯦꯕ, ꯎ ꯋꯥꯒꯁꯦ ꯈꯗꯥꯛ ꯈꯗꯥꯛ ꯀꯪꯁꯤꯜꯂꯒ ꯍꯦꯛꯇ꯫ ꯑꯁ, ꯑꯁꯤꯒꯤ ꯇꯨꯔꯦꯟꯁꯦ ꯌꯦꯡꯉꯨꯅꯦ, ꯃꯁꯤꯒꯤ ꯄꯨꯈ꯭ꯔꯤ ꯑꯄꯥꯛꯄꯗꯣ ꯑꯥꯏꯁ ꯑꯗꯨꯝ ꯂꯩꯔꯦ꯫ ꯑꯗꯨꯝ ꯁꯤꯁꯦ ꯊꯥꯏꯅ ꯕꯣꯠꯀꯗꯤ ꯊꯝꯕ ꯃꯥꯜꯂꯦ꯫ ꯁꯤꯁꯦ ꯕꯣꯠ ꯇꯧꯔꯒ ꯑꯁꯣꯝ ꯑꯁꯤꯒꯤ ꯃꯌꯥꯏꯗ ꯆꯪꯕꯗꯣ ꯑꯩꯈꯣꯏꯒꯤ ꯄꯨꯔꯥ ꯑꯥꯏꯂꯦꯟ ꯃꯆꯥ ꯑꯃꯒꯤ ꯇꯥꯏꯞꯇ ꯂꯩꯕ ꯉꯁꯥꯏꯒꯤ ꯌꯦꯡꯉꯨꯅꯦ꯫ ꯃꯣꯏ ꯄꯥꯔꯛꯁꯦ ꯊꯤ ꯅꯥꯜꯂꯦ ꯁꯦ꯫ ꯊꯤ ꯐꯖꯩ ꯍꯥꯏꯕ꯫ ꯑꯥꯏꯂꯦꯟ ꯃꯥꯟꯕ ꯑꯃꯁꯨ ꯂꯩꯔꯦꯅ, ꯑꯗꯨꯒ ꯁꯥꯃꯨ ꯃꯥꯟꯕ ꯑꯃꯁꯨ ꯑꯩꯈꯣꯏꯒꯤ ꯃꯨꯔꯇꯤ ꯇꯥꯏꯞ ꯊꯝꯕꯤꯔꯦꯀꯣ꯫ ꯑꯗꯨꯒ ꯃꯃꯥꯡꯁꯤ ꯌꯦꯡꯉꯨꯅꯦ, ꯑꯁꯣꯝꯗꯁꯨ ꯑꯃꯨꯛ ꯁꯤꯠ ꯅꯨꯡ ꯊꯥꯔꯦꯀꯣ꯫ ꯑꯗꯨꯒ ꯊꯤ ꯅꯥꯜꯂꯦꯕ, ꯂꯩꯅ ꯂꯣꯏ ꯈꯥꯖꯤꯟꯕꯗꯣ, ꯎꯟ ꯉꯧꯔꯣꯛꯀ ꯉꯧꯔꯒ ꯊꯤ ꯐꯖꯅꯤꯀꯣ ꯁꯤꯗꯤ꯫ ꯊꯤ ꯅꯥꯜꯂꯦ꯫ ꯅꯨꯡꯁꯥꯗꯤ ꯁꯥꯏ꯫ ꯂꯩ ꯁꯨꯃꯥꯏꯅ ꯂꯣꯏ ꯈꯥꯖꯤꯟꯕ ꯋꯥꯅꯦ, ꯃꯇꯥꯏ ꯃꯇꯥꯏꯁꯦ꯫ ꯑꯁ, ꯐꯗꯤ ꯌꯥꯝ ꯐꯖꯩꯌꯦ꯫ ꯐꯤꯂꯝꯒ ꯃꯥꯜꯂꯦ꯫ ꯑꯗꯣ ꯀꯩꯀꯩ ꯂꯩꯒꯦ ꯌꯦꯡꯒꯦ ꯇꯧꯕ꯫ ꯑꯁ, ꯅꯥꯟꯗꯤ ꯅꯥꯜꯂꯤꯌꯦ꯫ ꯑꯁꯤꯒꯤ ꯄꯥꯔꯛꯁꯤꯒꯤ ꯅꯥꯀꯟꯗꯀꯣ ꯇꯨꯔꯦꯟ ꯑꯃꯁꯨ ꯆꯦꯜꯂꯦꯕꯀꯣ꯫ ꯑꯩꯅ ꯍꯦꯛꯀꯗꯤ ꯎꯠꯄꯅꯦ ꯁꯤ ꯇꯨꯔꯦꯟꯁꯦ꯫ ꯁꯤ ꯑꯩꯈꯣꯏꯒꯤ ꯇꯦꯔꯦꯛ ꯔꯤꯚꯔꯅꯦ꯫ ꯑꯁꯤꯗꯤ ꯌꯥꯝ ꯀꯟꯅ ꯐꯝꯖꯤꯟꯕ ꯑꯣꯏꯗꯦ꯫ ꯑꯗꯣ ꯑꯁꯥꯏꯁꯤꯗꯤ ꯐꯝꯖꯤꯜꯂꯦ ꯃꯣꯏꯁꯦ꯫ ꯃꯣꯏ ꯃꯐꯝ ꯊꯤ ꯐꯖꯩꯌꯦꯕ꯫ ꯃꯤ ꯃꯣꯏ ꯐꯝꯐꯝꯁꯦ ꯌꯥꯝ ꯆꯥꯎꯋꯦ, ꯂꯝ ꯌꯥꯝ ꯃꯥꯡꯍꯜꯂꯦ꯫ ꯄꯥꯔꯛ ꯍꯥꯏꯔꯒ ꯈꯔꯗꯣ ꯅꯠꯇ꯭ꯔꯦ ꯁꯤꯗꯤ꯫ ꯀꯥꯏꯗꯒꯤ ꯖꯪꯒꯜ ꯑꯆꯧꯕ ꯑꯃ ꯅꯥꯟꯅ ꯁꯦꯝꯕꯗ ꯆꯞ ꯃꯥꯟꯅꯔꯦꯕ꯫ ꯌꯥꯝ ꯊꯤ ꯅꯥꯜꯂꯦ꯫ ꯑꯗꯨꯒ ꯑꯥꯗꯩꯁꯤꯅ ꯃꯦꯟ ꯔꯣꯗꯅꯦ ꯒꯥꯔꯤ ꯊꯧꯅꯩꯁꯦ꯫ ꯎꯗꯤ ꯎꯗꯧ ꯃꯥꯟꯗꯦ꯫ ꯁꯤꯗꯤ ꯃꯦꯟ ꯔꯣꯗꯅꯦ ꯑꯁꯤꯁꯤꯅ ꯑꯃꯨꯛ꯫ ꯔꯁꯤꯌꯥꯟꯒꯤ ꯋꯥꯍꯩ ꯃꯌꯥꯝ ꯊꯥꯔꯦ꯫ ꯁꯤ ꯅꯨꯡꯗꯥꯡꯗꯗꯤ ꯐꯖꯅꯤ ꯁꯤꯁꯦ꯫ ꯃꯩꯒ ꯂꯣꯏ ꯌꯥꯎꯋꯦꯕ꯫ ꯅꯥꯟꯗꯤ ꯅꯥꯜꯂꯦ꯫ People waiting zone. ꯑꯗꯨ ꯑꯁꯤꯁꯨ ꯀꯩꯅꯣꯝ ꯂꯩ꯫ ꯚꯥꯏ, ꯁꯤ ꯂꯥꯏꯁꯪꯂꯣ ꯀꯩꯅꯣ? What is this, Henny? Henny, Henny, what is this? Huh? I don't know, bro. But I Let's go, let's go, let's go inside. ꯑꯁꯤꯗꯒꯤ ꯀꯥꯈꯠꯄ ꯌꯥꯔꯣꯏ, ꯑꯁꯣꯝꯗꯒꯤ ꯀꯥꯈꯠꯇꯣꯏꯅꯦ꯫ ꯀꯩꯅꯣ ꯌꯦꯡꯒꯦ꯫ ꯑꯁꯤꯁꯦ꯫ ꯑꯁꯤꯗꯤ ꯅꯨꯡ ꯉꯥꯛꯇꯅꯤ, ꯅꯨꯡꯖꯥꯎꯅꯤ ꯁꯤꯁꯦ꯫ ꯍꯦꯄꯤ ꯅ꯭ꯌꯨ ꯌꯔꯒꯤꯔ ꯈꯪꯗꯦ꯫ ꯊꯤ ꯁꯦꯝꯕꯤꯕ꯫ ꯎꯟ ꯇꯥꯀꯥꯟꯗ ꯌꯥꯝ ꯐꯖꯩꯌꯦ꯫ Yeah? Yes. It's about New Year, I hope so. ꯃꯃꯥꯡꯗ ꯌꯦꯡꯉꯛꯀꯦ꯫ ꯀꯔꯤꯅꯣ ꯐꯝꯐꯝꯒꯗꯤ ꯊꯝꯃꯦ꯫ ꯑꯩꯅ ꯁꯤꯗ ꯂꯩꯔꯤꯁꯦꯀꯣ, ꯑꯁꯤꯒꯤ ꯃꯃꯥꯡꯁꯦ, ꯁꯤꯗ ꯃꯣꯏꯅ ꯔꯁꯤꯌꯥꯟꯗ ꯊꯥꯔꯤꯁꯦ, ꯁꯤꯁꯦ ꯏꯪꯂꯤꯁꯇ ꯑꯩꯈꯣꯏꯒꯤ ꯍꯣꯝ ꯐꯣꯔ ꯆꯤꯜꯗ꯭ꯔꯦꯟ ꯍꯥꯏ, ꯑꯉꯥꯡꯁꯤꯡꯒꯤ ꯌꯨꯝ ꯍꯥꯏꯕꯗꯣ꯫ ꯁꯤꯗ ꯃꯣꯏ ꯁꯤꯗ ꯊꯣꯡ ꯍꯥꯡꯇꯣꯛꯑꯒ ꯑꯉꯥꯡ ꯃꯌꯥꯝꯒ ꯂꯩꯔꯝꯗꯧ ꯃꯥꯜꯂꯤ, ꯃꯑꯣꯡꯒꯗꯤ꯫ ꯎꯟ ꯇꯥꯕꯁꯤꯗ ꯅꯥꯜꯂꯤ ꯅꯥꯜꯂꯦ, ꯑꯉꯥꯡꯒꯤ ꯁꯥꯟꯅꯅꯕ ꯃꯌꯥꯝ ꯂꯩꯔꯝꯒꯅꯤ ꯁꯤꯁꯦ꯫ ꯁꯨꯃꯥꯏꯅ ꯊꯝꯕꯤꯒꯗꯕꯅꯤ꯫ ꯑꯁꯤꯗ ꯃꯨꯔꯇꯤ ꯑꯃ ꯂꯩ꯫ ꯅꯨꯡꯖꯥꯎ ꯁꯥꯗꯟ ꯁꯦꯝꯕ ꯌꯥꯕ ꯅꯨꯡ ꯑꯍꯨꯝ ꯑꯃ ꯂꯩ꯫ ꯑꯁꯤ ꯃꯨꯔꯇꯤꯁꯦ ꯄꯟꯖꯥ ꯁꯥꯟꯅꯕꯩꯅꯤ ꯁꯤꯁꯦ꯫ ꯁꯤ ꯃꯊꯛ ꯀꯥꯈꯠꯂꯛꯀꯦ꯫ ꯃꯣꯏꯁꯦ ꯑꯥꯔꯝ ꯔꯦꯁꯂꯤꯡ ꯀꯥꯡꯕꯨꯒꯤꯅꯤ꯫ ꯃꯊꯛꯇ ꯀꯥꯈꯠꯀꯦ, ꯀꯃꯥꯏꯅ ꯇꯧꯒꯦ ꯌꯦꯡꯒꯦ꯫ ꯊꯤ ꯆꯥꯎꯋꯦ ꯁꯤꯗꯤ꯫ ꯅꯛꯁꯜꯂ ꯌꯦꯡꯉꯒꯦ ꯁꯤ ꯃꯨꯔꯇꯤꯁꯦ꯫ ꯅꯥꯜꯂꯤꯅꯦ꯫ ꯃꯈꯣꯏ ꯆꯣꯝꯃꯤꯁꯦ ꯅꯨꯄꯥ ꯑꯃꯁꯦ꯫ ꯄꯟꯖꯥ ꯅꯨꯄꯥ ꯊꯣꯛꯄꯒꯤ ꯂꯝꯅꯤꯗ ꯃꯣꯏ ꯂꯝꯁꯦ꯫ ꯑꯗꯨꯒ ꯑꯁꯤꯒꯤ ꯅꯥꯀꯟꯗꯁꯨ ꯈꯥꯗꯤ ꯈꯥꯖꯤꯜꯂꯦ꯫ ꯑꯁ, ꯃꯔꯛꯇꯤ ꯎꯟ ꯉꯥꯛꯇ ꯉꯥꯏꯔꯦ꯫ ꯑꯁꯤꯁꯨ ꯑꯉꯥꯡꯈꯩ ꯁꯥꯟꯅꯅꯤꯡꯉꯥꯏꯒꯤ ꯃꯥꯜꯂꯦ, ꯐꯨꯠꯕꯣꯜꯒꯨꯝꯕ꯫ ꯑꯗꯩ ꯃꯣꯏꯒꯤ ꯄꯥꯔꯛꯁꯤꯗꯤ ꯂꯣꯏ ꯐꯪꯉꯦ꯫ ꯁꯤꯗꯤ ꯆꯥꯅ ꯊꯛꯅꯕꯁꯨ ꯐꯪꯉꯦ꯫ ꯑꯩꯅ ꯎꯠꯇ ꯋꯥꯅꯦꯕ꯫ ꯑꯗꯨꯒ ꯑꯉꯥꯡ ꯁꯥꯟꯅꯅꯕꯁꯨ ꯂꯩꯔꯦꯀꯣ꯫ ꯑꯗꯨꯒ ꯑꯁꯤꯗꯁꯨ ꯀꯩꯅꯣꯝ ꯂꯩꯔꯤ꯫ ꯁꯤ ꯏꯁꯤꯡ ꯃꯥꯜꯂꯦ꯫ ꯁꯤ ꯏꯁꯤꯡꯒꯤ ꯃꯥꯜꯂꯦ꯫ ꯄꯨꯊꯗꯅ꯫ ꯑꯁꯤꯒꯤ ꯁ꯭ꯋꯤꯃꯤꯡ ꯄꯨꯜꯒꯨꯝꯕꯔꯥ ꯅꯠꯇ꯭ꯔꯒ ꯀꯩꯅꯣ ꯈꯪꯗꯦ꯫ ꯑꯗꯨ ꯀꯩꯝꯇꯗꯤ ꯊꯥꯗꯗ꯭ꯔꯦ, ꯏꯁꯤꯡꯗꯤ ꯎꯟ ꯉꯥꯛꯇ ꯉꯥꯏꯔꯦ ꯃꯈꯥꯁꯦ꯫ ꯑꯗꯨꯒ ꯑꯁꯣꯝꯗꯁꯨ ꯂꯩꯔꯤ ꯑꯃꯨꯛ, ꯁꯣꯔꯣꯛꯀꯤ ꯋꯥꯡꯃꯗꯀꯣ, ꯑꯁꯣꯝꯗꯁꯨ ꯑꯃꯨꯛ ꯄꯥꯔꯛꯂ ꯈꯪꯗꯦ꯫ ꯑꯁꯣꯝꯒꯤꯗꯤ ꯑꯩ ꯈꯪꯗꯦ꯫ ꯅꯥꯜꯂꯦ ꯑꯁꯣꯝꯒꯤꯗꯨꯁꯨ꯫ ꯂꯥꯏꯁꯪꯂ ꯀꯩꯅꯣ ꯈꯪꯗꯦ꯫ ꯁ꯭ꯋꯥꯏꯁꯤꯅ ꯑꯃꯨꯛ ꯑꯗꯨ ꯎꯟ ꯌꯥꯝꯅ ꯇꯥꯗ꯭ꯔꯦ꯫ ꯑꯁꯤꯗ ꯔꯁꯤꯌꯥꯟ ꯁ꯭ꯀꯨꯜ ꯁ꯭ꯇꯨꯗꯦꯟ ꯑꯅꯤꯁꯤꯗ ꯀꯩꯅꯣ ꯁꯥꯔꯤꯁꯦ ꯃꯣꯏ꯫ ꯁꯥꯖꯩꯁꯤꯗꯤ ꯃꯣꯏꯁꯦ꯫ Это очень красиво. ꯃꯣꯏꯅ ꯊꯤ ꯁꯥꯖꯩꯁꯤꯗꯤ꯫ ꯑꯗꯣ ꯔꯁꯤꯌꯥꯁꯤꯀꯣ, ꯑꯩꯈꯣꯏꯒꯤ ꯎꯟ ꯇꯥꯕꯁꯦ ꯑꯇꯣꯞꯄ ꯁꯤꯇꯤꯗꯕꯨꯗꯤ ꯉꯟꯇꯥ ꯇꯥꯕ ꯌꯥꯎꯋꯦꯕ, ꯅꯕꯦꯝꯕꯔ ꯑꯁ꯭ꯋꯥꯏꯗꯒꯤꯀꯣ꯫ ꯑꯗꯣ ꯑꯩꯅ ꯂꯩꯕ ꯃꯐꯝꯁꯤꯗꯤ ꯗꯤꯁꯦꯝꯕꯔꯗꯁꯨ ꯇꯥꯔꯦꯕꯀꯣ꯫ ꯑꯗꯨꯒ ꯈ꯭ꯋꯥꯏꯗꯒꯤ ꯃꯦꯟ ꯑꯣꯏꯅ ꯑꯗꯨꯝ ꯇꯥꯔꯛꯇꯣꯏꯁꯤꯗꯤ ꯍꯧꯖꯤꯛꯇꯤ ꯑꯗꯨꯝ ꯇꯥꯔꯛꯑꯅꯤ꯫ ꯁꯤꯁꯦ ꯑꯗꯨꯝ ꯑꯦꯄ꯭ꯔꯤꯜ ꯂꯥꯁ ꯋꯤꯛ ꯅꯠꯇ꯭ꯔꯒ ꯃꯦꯒꯤ ꯐꯥꯔꯁ ꯋꯤꯛ ꯐꯥꯎꯀꯣ ꯑꯗꯨꯝ ꯇꯥꯕꯁꯨ ꯌꯥꯎꯋꯦꯕ꯫ ꯃꯣꯏꯗꯤ ꯋꯤꯟꯇꯔꯁꯦ ꯌꯥꯝ ꯌꯥꯝꯃꯦꯕ, ꯁꯝꯃꯔꯗꯤ ꯊꯥ 2-3 ꯈꯛꯇꯅꯦꯕ꯫ ꯁꯦꯞꯇꯦꯝꯕꯔꯗꯒꯤ ꯑꯗꯨꯝ ꯏꯪꯉꯛꯑꯅꯦꯕ, ꯑꯥꯒꯁ ꯂꯥꯁ ꯋꯤꯛ, ꯁꯦꯞꯇꯦꯝꯕꯔꯗꯒꯤ꯫ ꯌꯥꯝ ꯏꯪꯕ ꯄꯥꯝꯕ ꯃꯐꯝꯅꯤ꯫ ꯁꯤꯗ ꯌꯨꯝ ꯃꯆꯥ ꯃꯆꯥ ꯂꯩ꯫ ꯑꯁꯤꯁꯦ ꯑꯩꯈꯣꯏꯒꯤ ꯔꯦꯁꯇꯨꯔꯦꯟ ꯃꯥꯜꯂꯦ, ꯍꯥꯏꯗꯤ ꯑꯆꯥꯄꯣꯠꯀꯨꯝꯕ ꯌꯣꯟꯐꯝ꯫ ꯁꯥꯟꯅꯕ ꯏꯆꯤꯟ ꯏꯅꯥꯎꯁꯤꯡꯒꯤ ꯔꯦꯗ ꯗ꯭ꯔꯣꯞ ꯑꯃ ꯇꯥꯔꯦ ꯃꯅꯨꯡꯗ꯫ ꯋꯥꯏꯠ ꯔꯦꯗ ꯗ꯭ꯔꯣꯞ꯫ ꯄꯥꯔꯛꯀꯤ ꯀꯥꯈꯠꯐꯝꯅꯦ ꯁꯤꯁꯦ꯫ ꯑꯩꯈꯣꯏꯁꯦ ꯄꯥꯔꯛꯇꯒꯤ ꯊꯣꯛꯂꯛꯏꯅꯦ꯫ ꯄꯨꯔꯥ ꯁ꯭ꯇꯦꯗꯤꯌꯝꯒꯤ ꯇꯥꯏꯞꯇ ꯀꯥꯈꯠꯐꯝꯁꯦ ꯊꯝꯕꯤꯕ ꯋꯥꯅꯤ ꯁꯨꯃꯥꯏꯅ꯫ ꯑꯁꯤ ꯃꯅꯨꯡꯗ ꯄꯥꯔꯛꯅꯦꯕꯀꯣ꯫ ꯑꯁꯨꯃꯥꯏꯅ ꯊꯝꯕꯤꯔꯤꯕ꯫ ꯄꯨꯔꯥ ꯁ꯭ꯇꯦꯗꯤꯌꯝ ꯃꯦꯠꯁ ꯌꯦꯡꯕ ꯂꯥꯛꯄꯒꯤ ꯇꯥꯏꯞꯅꯦ ꯑꯩꯈꯣꯏꯁꯦ꯫ ꯁꯤꯗꯩꯅ ꯃꯦꯟ ꯔꯣꯗ ꯇꯥꯔꯛꯑꯅꯤ꯫ ꯁꯤ ꯃꯐꯝꯁꯦ ꯑꯗꯨꯝ ꯑꯥꯗ ꯀꯣꯐꯤ ꯁꯣꯞ ꯃꯌꯥꯝ ꯂꯩꯔꯦ, ꯂꯝꯕꯤ ꯃꯌꯥꯝ ꯆꯠꯅꯔꯦ꯫ ꯄꯨꯡꯉꯧ ꯉꯧꯔꯦ꯫ ꯔꯁꯤꯌꯥꯁꯦ ꯃꯁꯛ ꯌꯥꯝ ꯐꯖꯕꯅꯦ ꯋꯤꯟꯇꯔꯗꯕꯨꯗꯤ꯫ ꯁꯤ ꯏꯪꯖꯜꯂꯛꯑꯦ ꯁꯤꯗꯤ꯫ ꯀꯣꯐꯤꯒꯨꯝꯕ ꯑꯝꯇ ꯊꯛ ꯇꯥꯔꯦ꯫ ꯁ꯭ꯋꯥꯏꯒꯤ ꯃꯐꯝꯁꯦ ꯑꯩꯈꯣꯏꯒꯤ ꯑꯟꯗꯔ ꯀꯟꯁꯇ꯭ꯔꯛꯁꯟꯗ ꯂꯩ꯫ ꯅꯥꯀꯟꯁꯦ ꯂꯝꯕꯤ ꯀꯟꯅ ꯁꯦꯝꯃꯤꯁꯦ꯫ ꯑꯗꯨꯒ ꯑꯁꯤꯁꯤꯅ ꯀꯣꯔꯠ ꯃꯥꯜꯂꯦ꯫ ꯑꯗꯨꯏꯁꯦ ꯎꯀꯤꯜꯒꯤ ꯃꯐꯝ ꯃꯥꯜꯂꯦ꯫ ꯑꯩꯅ ꯉꯁꯤ ꯁꯨꯃꯥꯏꯅ ꯕ꯭ꯂꯣꯒ ꯑꯃ ꯁꯦꯝꯖꯔꯤꯁꯦ, ꯑꯩꯅ ꯀꯩꯒꯤꯅꯣ ꯍꯥꯏꯔꯀꯥꯟꯗ, ꯔꯁꯤꯌꯥꯁꯦ ꯎꯟ ꯇꯥꯔꯀꯥꯟꯗ, ꯁ꯭ꯅꯣ ꯇꯥꯔꯀꯥꯟꯗꯀꯣ, ꯑꯗꯨꯒ ꯋꯤꯟꯇꯔꯗ ꯐꯗꯤ ꯐꯖꯕꯅꯦ꯫ ꯑꯗꯨꯒꯤꯅꯦ ꯑꯩ ꯁꯨꯝ ꯃꯌꯥꯝꯅ ꯁꯨꯝ ꯁꯤꯌꯔ ꯇꯧꯅꯤꯡꯕꯗꯣ꯫ ꯑꯗꯨꯒ ꯎꯟꯒꯨꯝꯕ ꯁꯥꯟꯅꯕꯁꯦ ꯃꯍꯤꯛꯁꯨ ꯄꯩꯗꯅ, ꯑꯗꯨꯒ ꯌꯥꯝ ꯀꯟꯅ ꯏꯪꯉꯗꯤ ꯎꯟ, ꯑꯗꯩ ꯌꯥꯝ ꯀꯟꯅ ꯏꯪꯕꯒꯤꯁꯨ ꯂꯥꯏꯅꯥ ꯅꯥꯏꯗꯅ, ꯑꯃ ꯐ꯭ꯔꯣꯁꯕꯥꯏꯠꯀꯗꯣ ꯌꯥꯝ ꯆꯦꯛꯁꯤꯟꯗꯕꯗꯤ ꯌꯥꯗꯦꯕ꯫ ꯑꯗꯨꯒ ꯃꯐꯝꯗꯤ ꯌꯥꯝꯅ ꯐꯖꯕ꯫ ꯑꯗꯣ ꯈꯔ ꯆꯠꯄ ꯄꯥꯝꯕ ꯃꯤꯈꯩꯗꯤꯀꯣ, ꯑꯩꯈꯣꯏꯒꯤ ꯏꯪꯕ ꯈꯔ ꯈꯥꯡꯕ ꯉꯝ ꯇꯥꯔꯗꯤ ꯔꯁꯤꯌꯥꯁꯦ ꯂꯥꯛꯄ ꯌꯥꯕ ꯃꯐꯝꯅꯦ꯫ ꯑꯗꯣ ꯑꯩ ꯕ꯭ꯂꯣꯒꯁꯦ ꯁ꯭ꯋꯥꯏꯗ ꯂꯣꯏꯁꯤꯟꯖꯔꯒꯦ꯫ ꯃꯌꯥꯝ ꯌꯥꯏꯐꯔꯦ, до свидания꯫ ꯃꯊꯪꯒꯤ ꯕ꯭ꯂꯣꯒꯇ ꯑꯃꯨꯛ ꯊꯦꯡꯅꯔꯁꯤ꯫ ꯉꯁꯤꯗꯤ ꯂꯥꯞꯅꯔꯁꯤ꯫ ꯑꯗꯣ ꯁꯕꯁꯀ꯭ꯔꯥꯏꯕ ꯇꯧꯕ ꯀꯥꯎꯅꯤ, ꯇꯧꯕꯤꯔꯝꯃꯣ, ꯍꯔꯥꯎꯅꯤ ꯊꯃꯣꯏꯗ꯫ ꯕꯥꯏ ꯕꯥꯏ꯫ ꯌꯥꯏꯐꯔꯦ꯫ ꯋꯥꯟꯁ ꯃꯣꯔ, ꯌꯥꯏꯐꯔꯦ꯫ ꯌꯥꯏꯐꯔꯦ꯫